ꯍꯧꯈꯤꯕ ꯖꯨꯂꯥꯏꯒꯤ ꯇꯥꯡ 16ꯗ ꯊꯧꯕꯥꯜ ꯋꯥꯡꯃ ꯇꯥꯕꯗ ꯊꯣꯛꯈꯤꯕ ꯀꯣꯏꯖꯝ ꯏꯃꯣꯚꯥꯏꯂꯥꯏꯁ ꯑꯕꯨꯡꯉꯣꯅ ꯑꯄꯣꯛꯄ ꯃꯆꯥꯅꯨꯄꯤꯕꯨ ꯀꯨꯏꯔꯕ ꯆꯍꯤ ꯑꯁꯤ ꯅꯨꯄꯤ ꯑꯣꯏꯕꯒꯤ ꯖꯠ ꯃꯥꯡꯍꯟꯗꯨꯅ ꯑꯣꯠꯄꯤ ꯅꯩꯕꯤꯕ ꯑꯃꯗꯤ ꯃꯤꯅꯨꯡꯁꯤ ꯂꯩꯇꯅ ꯍꯥꯠꯇꯣꯛꯈꯤꯕ ꯑꯗꯨ ꯅꯣꯡꯆꯨꯞ ꯏꯝꯐꯥꯜ ꯄꯂꯦꯝ ꯏꯃꯥ ꯑꯄꯨꯟꯕ ꯂꯨꯞ ꯅꯤꯝꯄꯥꯜꯒꯤ ꯃꯥꯏꯀꯩꯗꯒꯤ ꯌꯥꯝꯅ ꯅꯨꯡꯉꯥꯏꯇꯕ ꯑꯃꯗꯤ ꯄꯦꯟꯗꯕ ꯐꯣꯡꯗꯣꯛꯂꯤ ꯍꯥꯏꯅ ꯅꯤꯝꯄꯥꯜꯒꯤ ꯖꯦꯅꯔꯦꯜ ꯁꯦꯀ꯭ꯔꯦꯇꯔꯤ ꯁꯣꯔꯥꯏꯁꯝ ꯁꯥꯟꯇꯤ ꯂꯩꯃꯅ ꯅꯤꯝꯄꯥꯜꯒꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯃꯁꯤꯒꯨꯝꯕ ꯁꯥꯒ ꯄꯥꯡꯈꯛ ꯑꯣꯏꯔꯕ ꯊꯧꯑꯣꯡ ꯑꯁꯤ ꯃꯃꯥꯡꯗꯁꯨ ꯊꯣꯛꯈ꯭ꯔꯦ, ꯃꯇꯝ ꯑꯗꯨꯗ ꯃꯅꯤꯄꯨꯔ ꯒꯚꯔꯟꯃꯦꯟꯠꯅ ꯃꯇꯝ ꯆꯥꯅ ꯃꯇꯤꯛ ꯆꯥꯕ ꯑꯦꯛꯁꯟ ꯂꯧꯈꯠꯇꯨꯅ ꯁꯤꯕꯒꯤ ꯆꯩꯔꯥꯛ ꯐꯪꯍꯜꯂꯝꯕ ꯇꯥꯔꯕꯗꯤ ꯃꯈꯥ ꯇꯥꯅ ꯑꯁꯤꯒꯨꯝꯕ ꯊꯕꯛ ꯑꯀꯤ ꯇꯨꯖꯨꯡꯕ ꯐꯥꯎꯔꯕ ꯊꯧꯗꯣꯛ ꯑꯁꯤ ꯊꯣꯛꯂꯣꯏ꯫ ꯃꯔꯥꯜ ꯂꯩꯕꯁꯤꯡꯕꯨ ꯖꯦꯜꯗ ꯆꯍꯤ 5 ꯅꯠꯇ꯭ꯔꯒ 10 ꯊꯝꯗꯨꯅ ꯊꯥꯗꯣꯛꯄ ꯑꯁꯤꯅ ꯃꯔꯝ ꯑꯣꯏꯔꯒ ꯊꯣꯛꯂꯛꯄ ꯊꯧꯗꯣꯛꯅꯤ꯫ ꯑꯁꯤꯒꯨꯝꯕ ꯑꯁꯤ ꯃꯃꯥ ꯑꯃ ꯑꯣꯏꯅ ꯇꯥꯕꯗ ꯌꯥꯝꯅ ꯋꯥꯏ꯫ ꯅꯨꯄꯤ ꯃꯆꯥ ꯑꯣꯏꯕꯤꯁꯤꯡꯗꯁꯨ ꯑꯁꯤꯒꯨꯝꯕ ꯊꯧꯗꯣꯛ ꯑꯁꯤ ꯊꯣꯛꯂꯛꯀꯗ꯭ꯔꯥ ꯍꯥꯏꯕꯒꯤ ꯅꯨꯡꯅꯥꯡꯕ ꯄꯣꯛꯍꯜꯂꯤ꯫ ꯃꯁꯤ ꯄꯨꯝꯅꯃꯛ ꯑꯁꯤ ꯂꯩꯔꯤꯕ ꯑꯥꯏꯟꯅꯅꯤ ꯑꯗꯨꯅ ꯑꯁꯤꯒꯨꯝꯕ ꯇꯥꯍꯩꯗ꯭ꯔꯕ ꯊꯧꯗꯣꯛ ꯑꯁꯤ ꯃꯈꯥ ꯇꯥꯅ ꯊꯣꯛꯂꯛꯇꯅꯕ ꯁꯥꯔꯝꯆꯠ ꯆꯠꯄ ꯑꯀꯣꯏꯖꯝ ꯏꯃꯣꯚꯥꯏꯂꯥꯏꯁ ꯏꯕꯨꯡꯉꯣ ꯑꯁꯤ ꯃꯤꯌꯥꯝꯃꯥꯡꯗ ꯄꯨꯊꯣꯛꯇꯨꯅ ꯍꯦꯡ ꯇꯧꯗꯨꯅ ꯑꯊꯨꯕ ꯃꯇꯝꯗ ꯁꯤꯕꯒꯤ ꯆꯩꯔꯥꯛ ꯄꯤꯌꯨ꯫ ꯃꯅꯤꯄꯨꯔꯗ ꯂꯩꯔꯤꯕ ꯃꯃꯥ ꯑꯣꯏꯕꯤ ꯄꯨꯝꯅꯃꯛꯅꯁꯨ ꯑꯃꯠꯇ ꯑꯣꯏꯅ ꯂꯤꯡꯖꯦꯜꯒ ꯂꯣꯏꯅꯅ ꯑꯦꯀ꯭ꯌꯨꯁ ꯑꯁꯤ ꯍꯥꯠꯇ꯭ꯔꯤꯐꯥꯎ ꯈꯣꯡꯖꯪ ꯆꯪꯁꯤꯟꯃꯤꯟꯅꯁꯤ ꯑꯃꯗꯤ ꯊꯧꯕꯥꯜ ꯂꯝꯕꯤꯁꯤ ꯑꯁꯤꯒꯤ ꯃꯇꯥꯡꯗ ꯁꯦꯝꯈꯤꯕ ꯆꯦ ꯑꯁꯤꯅ ꯆꯪꯁꯤꯜꯂꯛꯄ ꯈꯣꯡꯊꯥꯡ ꯈꯨꯗꯤꯡꯃꯛꯇ ꯅꯤꯝꯄꯥꯜꯒꯤ ꯊꯧꯃꯤꯁꯤꯡꯅ ꯂꯦꯞꯄ ꯂꯩꯇꯅ ꯃꯇꯦꯡ ꯄꯥꯡꯒꯅꯤ ꯍꯥꯏꯈꯤ꯫ ꯁꯣꯁꯥꯏꯇꯤꯁꯤ ꯍꯟꯗꯛꯇꯁꯨ ꯅꯠꯇꯦ, ꯃꯃꯥꯡꯗꯁꯨ ꯊꯣꯛꯈ꯭ꯔꯦ꯫ ꯃꯄꯥꯅ ꯃꯆꯥꯗ ꯏꯖꯠ ꯃꯥꯡꯍꯟꯕ, ꯃꯇꯝꯗꯨꯗ ꯃꯇꯤꯛ ꯆꯥꯅ ꯑꯦꯛꯁꯟ ꯂꯧꯈꯠꯄꯤꯕ, ꯑꯃꯇꯪ ꯍꯦꯡ ꯇꯧꯔꯒ ꯍꯥꯠꯄꯤꯔꯝꯃꯣꯕ, ꯑꯁꯤꯒꯨꯝꯕ ꯈꯨꯗꯨꯡ ꯏꯜꯂꯤꯕ ꯊꯕꯛꯁꯦ ꯇꯧꯔꯝꯃꯣꯏ ꯍꯥꯏꯕꯁꯦ ꯑꯩ ꯆꯥꯎꯊꯣꯛꯅ ꯍꯥꯏꯒꯦ꯫ ꯉꯁꯤ ꯃꯅꯤꯄꯨꯔ ꯒꯣꯔꯃꯦꯟꯠꯅ ꯀꯟꯈꯠꯂꯒ ꯖꯦꯜꯗ ꯆꯍꯤ 5 ꯑꯃ 10 ꯑꯃ ꯊꯝꯃꯒ ꯊꯥꯗꯣꯛꯄ, ꯁꯤꯅ ꯃꯔꯝ ꯑꯣꯏꯔꯀꯥꯟꯗ ꯉꯁꯤ ꯑꯁꯤꯒꯨꯝꯕ ꯈꯨꯗꯨꯡ ꯑꯁꯤ ꯏꯜꯂꯛꯄꯅꯦꯁꯦ ꯑꯩꯈꯣꯏ ꯍꯥꯏꯅꯤꯡꯉꯤ꯫ ꯌꯦꯡꯉꯨ, ꯆꯍꯤ 6ꯇ ꯆꯍꯤ 8ꯇ ꯆꯪꯖꯔꯛꯏꯕ ꯑꯉꯥꯡꯗꯨ ꯃꯄꯥꯗꯨꯅ ꯑꯗꯨꯛ ꯀꯨꯏꯅ ꯃꯧꯒꯤꯁꯤꯡꯒ ꯆꯪꯍꯜꯂꯒ ꯑꯣꯠꯄꯤ ꯅꯩꯕꯤꯔꯛꯄ ꯍꯥꯏꯕꯁꯦ ꯀꯅꯥꯒꯤ ꯊꯃꯣꯏꯅ ꯄꯨꯕ ꯉꯝꯗꯣꯏꯅꯣ? ꯑꯩꯈꯣꯏ ꯇꯥꯕꯗ ꯌꯥꯝꯅ ꯋꯥꯏ꯫ ꯂꯣꯏꯅꯅ ꯅꯨꯡꯁꯤꯔꯕ ꯏꯆꯥ ꯅꯨꯄꯤꯗꯣ ꯃꯄꯥꯗꯨꯅ ꯑꯍꯤꯡ ꯑꯊꯦꯡꯕꯗ ꯇ꯭ꯌꯨꯁꯟꯒꯤꯗꯃꯛꯇ ꯃꯝꯃꯤꯉꯩꯗ ꯍꯧꯒꯠꯇꯅ ꯇ꯭ꯌꯨꯁꯟ ꯊꯤꯜꯂꯤ, ꯅꯨꯡꯗꯥꯡ ꯐꯥꯎꯕ ꯁꯪꯕ ꯌꯥꯎꯔꯤ ꯇ꯭ꯌꯨꯁꯟ ꯊꯤꯜꯂꯤ, ꯁꯕꯖꯦꯛ ꯀꯌꯥꯒꯤ ꯇ꯭ꯌꯨꯁꯟ ꯊꯤꯜꯂꯤ, ꯀꯔꯤꯒꯤꯗꯃꯛꯇ? ꯃꯅꯤꯄꯨꯔ ꯈꯨꯟꯅꯥꯏꯁꯤꯗ ꯑꯐꯕ ꯏꯆꯥ ꯏꯁꯨ ꯄꯨꯊꯣꯛꯅꯕꯒꯤꯗꯃꯛꯇ ꯍꯣꯠꯅꯔꯤꯑꯕ꯫ ꯑꯗꯣ ꯉꯁꯤꯗꯤ ꯑꯁꯤꯒꯨꯝꯕ ꯁꯥꯔꯝꯆꯠ ꯆꯠꯄꯁꯤꯗ ꯇꯧꯔꯛꯄ ꯊꯕꯛꯁꯤꯗ ꯑꯩꯈꯣꯏꯒꯤ ꯆꯤꯡꯅꯍꯜꯂꯦ꯫ ꯍꯟꯗꯛꯀꯤ ꯑꯀꯣꯏꯖꯝꯒꯤ ꯏꯕꯨꯡꯉꯣ ꯍꯥꯏꯔꯤꯁꯦ ꯃꯤꯌꯥꯝ ꯃꯃꯥꯡꯗ ꯍꯦꯡ ꯇꯧꯔꯒ ꯃꯥꯕꯨ ꯑꯊꯨꯕ ꯃꯇꯝꯗ ꯍꯥꯠꯄꯤꯌꯨ꯫ ꯊꯧꯕꯥꯜꯗ ꯊꯣꯛꯏꯕ ꯊꯧꯗꯣꯛꯁꯦ ꯇꯥꯕꯗ ꯑꯗꯨꯛꯀꯤ ꯃꯇꯤꯛ ꯅꯨꯡꯉꯥꯏꯇꯕ, ꯇꯧꯍꯩꯗꯕꯅꯤ ꯑꯃꯔꯣꯝꯗ ꯍꯥꯏꯔꯒ꯫ ꯁꯤꯒꯤ ꯋꯥꯐꯝꯁꯦ ꯇꯥꯕꯗ ꯌꯥꯝꯅ ꯇꯧꯍꯩꯗꯕ, ꯌꯥꯝꯅ ꯅꯨꯡꯉꯥꯏꯇꯕ ꯍꯥꯏꯇꯥꯔꯦ꯫ ꯑꯗꯨꯅ ꯑꯥꯏꯟꯒꯤ ꯃꯇꯨꯡ ꯏꯟꯅ ꯁꯔꯀꯥꯔꯅ ꯃꯁꯤ ꯑꯊꯨꯕ ꯃꯇꯝꯗ ꯃꯥꯕꯨ ꯐꯥꯁꯤ ꯇꯧꯗꯨꯅ ꯃꯌꯥꯝ ꯃꯃꯥꯡꯗ ꯍꯥꯠꯅꯅꯕꯒꯤ ꯑꯥꯏꯟ ꯑꯃ ꯁꯦꯝꯕꯤꯌꯨ ꯍꯥꯏꯕ ꯋꯥꯐꯝꯁꯤ ꯊꯝꯒꯦ꯫ ꯑꯗꯨꯒ ꯆꯪꯅꯗꯤ ꯃꯁꯤ ꯊꯝꯃꯅꯨꯁꯤ, ꯑꯗꯨꯒ ꯑꯩꯈꯣꯏꯒꯤ ꯅꯤꯝꯄꯥꯜꯒꯤ ꯃꯥꯏꯀꯩꯗꯩꯁꯨ ꯊꯧꯕꯥꯜꯒꯤ ꯖꯦꯁꯤꯒꯤ ꯇꯧꯔꯛꯄ ꯈꯨꯗꯤꯡꯃꯛꯇ ꯅꯤꯝꯄꯥꯜꯅꯁꯨ ꯊꯧꯅꯥ ꯐꯅ ꯃꯇꯦꯡ ꯄꯥꯡꯖꯒꯅꯤ ꯍꯥꯏꯕ ꯋꯥꯐꯝ